ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎꯁꯤꯡ꯫ ꯃꯤꯒꯤ ꯃꯌꯨꯝꯗ ꯌꯥꯔꯦꯛꯂꯒ ꯄꯩꯁꯥ, ꯁꯅꯥ ꯂꯨꯄꯥ ꯑꯃꯗꯤ ꯒꯥꯔꯤ ꯍꯨꯔꯥꯟꯕꯤ ꯅꯨꯄꯥ ꯁꯥꯕꯤ ꯑꯃ ꯃꯤꯌꯥꯝꯅ ꯐꯥꯔꯒ ꯄꯨꯂꯤꯁꯇ ꯁꯤꯟꯅꯈ꯭ꯔꯦ꯫ ꯄꯥꯎꯁꯤꯡ ꯁꯟꯗꯣꯛꯅ ꯄꯤꯖꯔꯤ꯫ ꯃꯤꯒꯤ ꯃꯌꯨꯝꯗ ꯑꯍꯤꯡ ꯌꯥꯔꯦꯛꯂꯒ ꯑꯃꯗꯤ ꯚꯥꯔꯥꯗ ꯂꯩꯁꯤꯟꯅꯔꯒ ꯄꯩꯁꯥ, ꯁꯅꯥ ꯂꯨꯄꯥ ꯑꯃꯗꯤ ꯒꯥꯔꯤꯅꯆꯤꯡꯕ ꯍꯨꯔꯥꯟꯕꯗ ꯅꯠꯇꯅ ꯑꯉꯥꯡ ꯐꯥꯅꯕ ꯍꯣꯠꯅꯕꯅꯤ ꯍꯥꯏꯕꯤ ꯅꯨꯄꯥ ꯁꯥꯕꯤ ꯑꯃ ꯃꯤꯌꯥꯝꯅ ꯐꯥꯔꯒ ꯂꯝꯁꯥꯡ ꯄꯨꯂꯤꯁꯇ ꯁꯤꯟꯅꯈ꯭ꯔꯦ꯫ ꯊꯧꯗꯣꯛ ꯑꯁꯤ ꯉꯁꯤ ꯑꯌꯨꯛ ꯄꯨꯡ 10:30ꯔꯣꯝ ꯇꯥꯕꯗ ꯂꯝꯁꯥꯡ ꯄꯨꯂꯤꯁ ꯁ꯭ꯇꯦꯁꯟꯒꯤ ꯃꯅꯨꯡ ꯆꯟꯕ ꯍꯥꯏꯕꯝ ꯄꯣꯛꯄ ꯃꯅꯤꯡ ꯂꯩꯀꯥꯏꯗ ꯊꯣꯛꯈꯤꯕꯅꯤ꯫ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅ, ꯃꯁꯥꯅ ꯃꯁꯥꯕꯨ ꯀꯥꯡꯄꯣꯛꯄꯤꯗꯒꯤ ꯇꯣꯝ ꯀꯧꯏ, ꯄꯨꯂꯤꯁꯅꯤ ꯍꯥꯏꯖꯕꯤ ꯅꯨꯄꯥ ꯁꯥꯕꯤ ꯃꯤꯑꯣꯏ ꯑꯃ ꯊꯥ ꯑꯁꯤꯒꯤ ꯇꯥꯡ 18ꯒꯤ ꯅꯨꯃꯤꯗꯥꯡꯗ ꯍꯥꯏꯕꯝ ꯄꯣꯛꯄꯤ ꯃꯅꯤꯡ ꯂꯩꯀꯥꯏꯗ ꯂꯩꯕꯤ ꯃꯨꯇꯨꯝ ꯏꯆꯜ ꯀꯧꯕꯤ ꯅꯨꯄꯤ ꯑꯃꯒꯤ ꯗꯨꯀꯥꯟꯗ ꯂꯥꯛꯇꯨꯅ ꯃꯍꯥꯛ ꯂꯝ ꯑꯃꯗ ꯆꯠꯀꯗꯕꯅꯤ, ꯈꯨꯗꯣꯡꯆꯥꯗꯕ ꯑꯃ ꯃꯥꯌꯣꯛꯅꯔꯦ, ꯑꯍꯤꯡ ꯌꯥꯔꯦꯛꯀꯦ ꯍꯥꯏꯅ ꯐꯣꯡꯗꯣꯔꯛꯄꯗꯒꯤ ꯑꯍꯤꯡ ꯑꯗꯨ ꯏꯆꯜꯒꯤ ꯃꯄꯥꯝꯗ ꯂꯦꯛꯍꯟꯈꯤ꯫ ꯃꯊꯪꯒꯤ ꯅꯨꯃꯤꯠꯇ ꯏꯆꯜ ꯍꯣꯏꯗ ꯂꯥꯛꯇꯨꯅ ꯃꯆꯥꯅꯨꯄꯥ ꯑꯍꯜ ꯕꯣꯏꯊꯣꯏ ꯅꯣꯕꯣꯗꯌꯥ ꯕꯤꯗ꯭ꯌꯥꯂꯌꯥꯗ ꯇꯝꯍꯟꯒꯦ ꯑꯃꯗꯤ ꯃꯍꯥꯛꯀꯤ ꯃꯌꯨꯝ ꯁꯥꯕꯤꯒꯦ ꯍꯥꯏꯕꯅꯆꯤꯡꯕ ꯋꯥꯐꯝ ꯀꯌꯥ ꯐꯣꯡꯗꯣꯛꯇꯨꯅ ꯊꯥꯖꯍꯟꯕꯒ ꯂꯣꯏꯅꯅ ꯕꯦꯡꯛꯇꯒꯤ ꯄꯩꯁꯥ ꯀꯥꯏꯊꯣꯛꯀꯦ ꯍꯥꯏꯗꯨꯅ ꯃꯆꯥꯅꯨꯄꯥ ꯑꯍꯜ ꯑꯃꯗꯤ ꯃꯆꯥꯅꯨꯄꯥ ꯑꯇꯣꯝꯅ ꯄꯨꯅꯕ ꯍꯣꯠꯅꯈꯤ꯫ ꯑꯉꯥꯡꯁꯤꯡꯅ ꯌꯥꯗꯕꯗꯒꯤ ꯏꯆꯜ ꯃꯁꯥꯃꯛ ꯕꯖꯥꯔ ꯆꯠꯃꯤꯟꯅꯁꯤ ꯍꯥꯏꯅ ꯀꯟꯅ ꯊꯦꯝꯕꯗꯒꯤ ꯆꯤꯡꯅꯕ ꯄꯣꯛꯇꯨꯅ ꯂꯩꯔꯤꯉꯩ ꯇꯥꯟꯖꯥꯗ ꯅꯥꯒꯥꯃꯄꯥꯜ ꯂꯥꯏꯃꯌꯨꯝ ꯂꯩꯀꯥꯏꯗꯒꯤ ꯍꯖꯥꯔꯤꯃꯌꯨꯝ ꯖꯣꯏ ꯀꯧꯕ ꯃꯤꯑꯣꯏ ꯑꯃ ꯂꯥꯛꯄꯗ ꯇꯣꯝ ꯈꯪꯕ꯭ꯔꯥ ꯍꯪꯈꯤ꯫ ꯖꯣꯏꯅ ꯃꯍꯥꯛꯅ ꯀꯨꯏꯅ ꯊꯤꯔꯛꯄ ꯃꯤꯑꯣꯏꯅꯤ ꯍꯥꯏꯕꯒ ꯂꯣꯏꯅꯅ ꯅꯨꯄꯤ ꯑꯁꯤ ꯃꯈꯣꯏꯒꯤ ꯃꯅꯥꯛꯇ ꯃꯇꯝ ꯈꯔ ꯚꯥꯔꯥꯗ ꯂꯩꯔꯝꯂꯒ ꯃꯍꯥꯛꯀꯤ ꯍꯤꯒꯣꯛ ꯃꯆꯨꯒꯤ ꯑꯦꯛꯇꯤꯚꯥ ꯑꯃ ꯍꯨꯔꯥꯟꯗꯨꯅ ꯄꯨꯈꯤꯕꯅꯤ꯫ ꯃꯍꯥꯛꯀꯤ ꯒꯥꯔꯤ ꯑꯗꯨ ꯊꯤꯔꯛꯄꯗ ꯂꯥꯡꯒꯣꯜ ꯇꯔꯨꯡꯗꯒꯤ ꯇ꯭ꯔꯥꯏꯕꯦꯜ ꯅꯨꯄꯥ ꯑꯃꯅ ꯃꯍꯥꯛꯀꯤ ꯁꯅꯥ ꯂꯨꯄꯥ ꯄꯨꯗꯨꯅ ꯆꯠꯈꯤꯕꯗꯒꯤ ꯒꯥꯔꯤ ꯑꯗꯨ ꯐꯥꯖꯤꯟꯗꯨꯅ ꯂꯩꯔꯤ ꯍꯥꯏꯕ ꯈꯪꯕ ꯉꯝꯂꯦ ꯍꯥꯏꯅ ꯐꯣꯡꯗꯣꯔꯛꯄꯗꯒꯤ ꯂꯩꯀꯥꯏ ꯇꯥꯛꯇꯨꯅ ꯇꯣꯝꯕꯨ ꯋꯥꯍꯪ ꯄꯥꯎꯍꯪ ꯆꯠꯊꯈꯤ꯫ ꯇꯣꯝꯗꯒꯤ ꯑꯋꯥꯡ ꯁꯦꯛꯃꯥꯏ ꯃꯌꯥꯏ ꯂꯩꯀꯥꯏꯗꯒꯤ ꯎꯁꯝ ꯗꯦꯕꯣ ꯑꯄꯣꯛꯄ ꯆꯥꯡꯖꯧ ꯀꯧꯕ ꯃꯤꯑꯣꯏ ꯑꯃꯒꯤ ꯃꯤꯡꯗ ꯂꯩꯕ ꯒ꯭ꯔꯦ ꯃꯆꯨꯒꯤ ꯑꯦꯛꯇꯤꯚꯥ ꯑꯃ ꯐꯪꯕ ꯉꯝꯈꯤ꯫ ꯑꯦꯛꯇꯤꯚꯥ ꯑꯗꯨꯒꯤ ꯔꯦꯖꯤꯁꯇ꯭ꯔꯦꯁꯟ ꯅꯝꯕꯔꯅ MN01N8163ꯅꯤ꯫ ꯃꯤꯌꯥꯝꯅ ꯋꯥꯍꯪ ꯄꯥꯎꯍꯪ ꯆꯠꯊꯔꯤꯉꯩꯗ ꯑꯦꯛꯇꯤꯚꯥ ꯃꯄꯨꯗ ꯍꯪꯕꯗ ꯒꯥꯔꯤ ꯑꯗꯨꯁꯨ ꯃꯍꯥꯛꯅ ꯍꯨꯔꯥꯟꯕ ꯑꯣꯏꯒꯅꯤ ꯍꯥꯏꯕ ꯈꯪꯕ ꯉꯝꯈꯤ꯫ ꯐꯥꯔꯕ ꯃꯤꯑꯣꯏ ꯑꯃꯗꯤ ꯒꯥꯔꯤ ꯂꯝꯁꯥꯡ ꯄꯨꯂꯤꯁꯅ ꯂꯧꯈꯠꯈ꯭ꯔꯦ꯫ ꯅꯨꯄꯥ ꯁꯥꯕꯤ ꯑꯁꯤ ꯇꯣꯉꯥꯟ ꯇꯣꯉꯥꯟꯕ ꯍꯨꯔꯥꯟ ꯆꯤꯟꯊꯤꯒꯤ ꯊꯧꯗꯣꯛ ꯀꯌꯥꯗ ꯆꯦꯟꯅꯕ ꯃꯤꯑꯣꯏ ꯑꯣꯏꯒꯅꯤ ꯍꯥꯏꯅ ꯐꯣꯡꯗꯣꯔꯛꯄꯒ ꯂꯣꯏꯅꯅ ꯃꯨꯇꯨꯝ ꯏꯆꯜꯅ ISTV ꯅ꯭ꯌꯨꯁꯇ ꯄꯦꯟꯗꯕ ꯋꯥꯐꯝ ꯀꯌꯥ ꯐꯣꯡꯗꯣꯔꯛꯈꯤ꯫ ꯑꯉꯥꯡꯁꯤꯡꯁꯦ ꯏꯅꯝꯃꯒ ꯇꯧꯔ ꯄꯨꯟꯅ ꯆꯠꯂꯁꯤ ꯑꯃꯨꯛ ꯁꯣꯐꯥꯗ ꯃꯥꯅ ꯑꯩꯈꯣꯏꯗ꯫ ꯑꯗꯩꯗꯤ ꯑꯩꯁꯨꯀꯣ ꯑꯩꯒꯤ ꯅꯨꯄꯥꯒ ꯑꯩꯒ ꯌꯥꯝ ꯈꯟꯖꯥꯟꯅꯩꯕ꯫ ꯑꯗꯨꯅ ꯑꯩꯒꯤ ꯏꯄ꯭ꯋꯥꯅꯨꯄꯥꯁꯦ ꯃꯥꯅ ꯊꯤꯔꯛꯄ, ꯖꯣꯏꯁꯤꯅ ꯁꯨꯃꯥꯏꯅ ꯇꯧꯔ ꯆꯠꯈꯤ ꯈꯣꯠꯈꯤ ꯍꯥꯏ, ꯁꯤ ꯃꯤꯁꯦ ꯑꯝꯇ ꯊꯤꯃꯤꯟꯅꯁꯤ, ꯃꯥ ꯈ꯭ꯔꯤꯁꯇꯥꯟꯅꯤ ꯍꯥꯏ, ꯑꯗꯨ ꯑꯣꯏꯇꯥꯔꯗꯤ ꯅꯪ ꯈ꯭ꯔꯤꯁꯇꯥꯟ ꯑꯣꯏꯔꯗꯤ ꯅꯣꯏꯒ ꯀꯩꯒꯨꯝꯕꯗ ꯌꯥꯎꯕ꯭ꯔꯥ ꯈꯣꯠꯄ꯭ꯔꯥ ꯌꯦꯡꯒꯦ ꯍꯥꯏꯅ ꯃꯥꯅ ꯊꯤꯔꯛꯄ ꯍꯥꯏꯇꯥꯔꯦ ꯖꯣꯏꯁꯤꯅ꯫ ꯑꯩ ꯏꯄ꯭ꯋꯥꯅꯨꯄꯥꯁꯤꯗ ꯋꯥ ꯌꯥꯟꯕ ꯆꯠꯊꯣꯛꯈꯤꯕ ꯇꯥꯟꯖꯥꯁꯤꯗ꯫ ꯑꯗ ꯑꯩꯒ ꯗꯪ ꯂꯥꯎ ꯊꯦꯡꯖꯟꯅꯕ ꯍꯥꯏꯇꯥꯔꯦ꯫ ꯇꯥꯏꯃꯤꯡꯁꯦ ꯆꯥꯟꯅꯕ ꯑꯩꯒ꯫ ꯑꯗꯩꯗ ꯃꯥꯅ ꯁꯤꯅꯤ ꯁꯤꯅꯤ ꯍꯥꯏ ꯀꯥꯟꯗ ꯋꯥꯔꯤꯁꯤ ꯂꯤꯊꯣꯛꯅꯕ ꯀꯥꯟꯗ ꯃꯥꯁꯦ ꯑꯗꯨꯃꯥꯏꯅ ꯑꯣꯏꯔꯝꯕ ꯍꯥꯏꯇꯥꯔꯦ꯫ ꯑꯉꯥꯡ ꯐꯥꯗꯨꯅ ꯄꯨꯅꯕ ꯍꯣꯠꯅꯔꯝꯃꯤ ꯍꯥꯏꯕ ꯋꯥꯐꯝ ꯑꯁꯤ ꯀꯨꯞꯅ ꯊꯤꯒꯠꯄ ꯃꯊꯧ ꯇꯥꯔꯤ꯫ ꯂꯣꯏꯅꯅ ꯇꯣꯝꯒꯤ ꯃꯔꯨꯝꯗ ꯒꯦꯡ ꯈꯨꯄꯨ ꯑꯃ ꯂꯩꯔꯝꯕ ꯌꯥꯕꯒꯤ ꯊꯥꯖꯕ ꯂꯩ ꯍꯥꯏꯅꯁꯨ ꯃꯐꯝ ꯑꯗꯨꯗ ꯂꯩꯔꯝꯕ ꯃꯤꯌꯥꯝꯅ ꯐꯣꯡꯗꯣꯔꯛꯈꯤ꯫ ꯊꯥ ꯑꯁꯤꯒꯤ ꯇꯥꯡ 15ꯗ ꯗꯝꯄꯤ ꯁꯤꯡꯗ ꯇꯝꯊꯤꯅ ꯍꯥꯠꯇꯣꯛꯄꯤꯔꯝꯂꯕꯤ ꯁꯨꯜꯇꯥꯅꯥ ꯑꯦꯂꯥꯏꯁ ꯕꯦꯕꯤꯒꯤ ꯃꯇꯥꯡꯗ ꯁꯦꯝꯈꯤꯕ JACꯅ ꯉꯁꯤ ꯐꯥꯎꯕ ꯃꯤꯍꯥꯠꯇ ꯄꯨꯊꯣꯛꯄ ꯉꯝꯗꯕꯗ ꯄꯦꯟꯗꯕ ꯐꯣꯡꯗꯣꯔꯛꯂꯤ꯫ ꯑꯊꯨꯕ ꯃꯇꯝꯗ ꯒꯚꯔꯟꯃꯦꯟꯠꯅ ꯃꯤꯍꯥꯠꯇ ꯄꯨꯊꯣꯛꯀꯗꯕꯅꯤ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃ ꯂꯧꯃꯤꯟꯅꯁꯤ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯑꯋꯥꯡ ꯅꯣꯡꯄꯣꯛ ꯂꯝꯗꯝꯒꯤ ꯑꯄꯨꯟꯕ ꯔꯤꯖꯅꯦꯜ ꯄꯥꯔꯇꯤ ꯐ꯭ꯔꯟꯠ ꯁꯦꯝꯈꯤꯕꯒ ꯂꯣꯏꯅꯅ ꯑꯋꯥꯠ ꯑꯄꯥꯁꯤꯡ ꯍꯌꯦꯡ ꯏꯟꯗꯤꯌꯥꯒꯤ ꯄ꯭ꯔꯁꯤꯗꯦꯟꯠ ꯎꯅꯗꯨꯅ ꯇꯛꯁꯤꯟꯒꯗꯧꯔꯤ꯫ ꯍꯤꯔꯝ ꯑꯁꯤꯒꯤ ꯃꯇꯥꯡꯗ ꯉꯁꯤ MPPꯒꯤ ꯑꯣꯐꯤꯁꯇ ꯄꯥꯎꯒꯤ ꯃꯤꯐꯝ ꯄꯥꯡꯊꯣꯛꯈ꯭ꯔꯦ꯫ ꯁꯔꯨꯛ ꯌꯥꯈꯤꯕ MPPꯒꯤ ꯁ꯭ꯄꯣꯛꯁꯄꯔꯁꯟ H ꯅꯕꯁ꯭ꯌꯥꯝꯅ ꯐꯣꯡꯗꯣꯛꯈꯤꯕꯗ, North East Regional Parties Front ꯑꯁꯤ ꯑꯣꯛꯇꯣꯕꯔꯒꯤ ꯇꯥꯡ 20ꯗ MPP, AGP, NPF, MUDP, PPAP ꯑꯃꯗꯤ MNFꯅ ꯁꯔꯨꯛ ꯌꯥꯏ꯫ ꯄꯥꯔꯇꯤꯁꯤꯡ ꯑꯁꯤꯒꯤ ꯂꯨꯆꯤꯡꯕꯁꯤꯡꯅ ꯁꯔꯨꯛ ꯌꯥꯗꯨꯅ ꯑꯍꯥꯟꯕ ꯑꯣꯏꯅ ꯍꯧꯈꯤꯕ ꯗꯤꯁꯦꯝꯕꯔꯒꯤ ꯇꯥꯡ 20ꯗ ꯗꯤꯃꯥꯄꯨꯔꯗ ꯑꯦꯛꯖꯤꯀ꯭ꯌꯨꯇꯤꯚ ꯃꯤꯐꯝ ꯄꯥꯡꯊꯣꯛꯈꯤ꯫ ꯃꯤꯐꯝ ꯑꯗꯨꯗ ꯑꯋꯥꯡ ꯅꯣꯡꯄꯣꯛ ꯂꯝꯗꯝꯗ ꯂꯩꯔꯤꯕ ꯃꯤꯌꯥꯝꯅ ꯊꯦꯡꯅꯔꯤꯕ ꯑꯄꯨꯟꯕ ꯁꯃꯁ꯭ꯌꯥꯁꯤꯡ ꯄꯨꯈꯠꯇꯨꯅ ꯑꯄꯨꯟꯕ ꯗ꯭ꯔꯥꯐ ꯔꯤꯖꯣꯂꯨꯁꯟ ꯑꯃ ꯁꯦꯝꯈꯤ꯫ ꯗ꯭ꯔꯥꯐ ꯔꯤꯖꯣꯂꯨꯁꯟ ꯑꯗꯨꯗ ꯃꯤꯇꯣꯞꯀꯤ ꯁꯃꯁ꯭ꯌꯥ, ꯕꯣꯔꯗꯔ ꯐꯦꯟꯁꯤꯡ ꯑꯃꯗꯤ ꯏꯟꯗꯤꯌꯥ ꯒꯚꯔꯟꯃꯦꯟꯠꯀꯤ ꯑꯣꯏꯅ ꯄ꯭ꯔꯥꯏꯚꯦꯠ ꯑꯃꯁꯨꯡ ꯄꯕ꯭ꯂꯤꯛ ꯁꯦꯛꯇꯔꯁꯤꯡꯗ ꯊꯕꯛ ꯂꯧꯕꯗ ꯏꯟꯗꯤꯖꯤꯅꯁ ꯄꯤꯄꯜꯁꯤꯡꯒꯤ ꯑꯣꯏꯅ ꯆꯥꯗ 80 ꯔꯤꯖꯥꯔꯚ ꯇꯧꯅꯕ ꯋꯥꯐꯝ ꯌꯥꯎꯔꯤ꯫ ꯍꯥꯏꯔꯤꯕ ꯗ꯭ꯔꯥꯐ ꯔꯤꯖꯣꯂꯨꯁꯟ ꯑꯁꯤ ꯊꯕꯛ ꯑꯣꯏꯅ ꯄꯥꯡꯊꯣꯛꯅꯕ ꯐ꯭ꯔꯟꯠꯀꯤ ꯂꯨꯆꯤꯡꯕꯁꯤꯡꯅ ꯍꯌꯦꯡ ꯏꯟꯗꯤꯌꯥꯒꯤ ꯄ꯭ꯔꯁꯤꯗꯦꯟꯠ ꯎꯅꯗꯨꯅ ꯇꯛꯁꯤꯟꯒꯅꯤ꯫ ꯃꯇꯨꯡ ꯇꯥꯕꯗ ꯄ꯭ꯔꯥꯏꯝ ꯃꯤꯅꯤꯁꯇꯔ ꯎꯅꯗꯨꯅ ꯊꯕꯛ ꯑꯣꯏꯅ ꯄꯥꯡꯊꯣꯛꯅꯕ ꯋꯥꯔꯤ ꯁꯥꯟꯅꯒꯅꯤ ꯍꯥꯏꯔꯤ꯫ ꯅꯕꯁ꯭ꯌꯥꯝꯅ ꯃꯈꯥ ꯇꯥꯅ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤ ꯌꯥꯝꯅ ꯅꯨꯡꯅꯥꯡꯅꯤꯡꯉꯥꯏ ꯑꯣꯏ꯫ ꯗꯤꯀꯦꯠ 2-3 ꯆꯪꯅ ꯏꯝꯐꯥꯜ ꯖꯤꯔꯤ ꯂꯝꯕꯤ ꯁꯦꯝꯂꯕꯁꯨ ꯂꯣꯏꯁꯤꯟꯕ ꯉꯝꯗ꯭ꯔꯤ꯫ ꯍꯧꯖꯤꯛ ꯃꯀ꯭ꯔꯨꯊꯣꯡ ꯄ꯭ꯔꯥꯏꯚꯦꯠ ꯄꯥꯔꯇꯤꯅ ꯁꯦꯝꯃꯤ ꯍꯥꯏꯔꯤꯕ ꯑꯁꯤ ꯒꯚꯔꯟꯃꯦꯟꯠꯀꯤ ꯏꯀꯥꯏꯅꯤꯡꯉꯥꯏꯅꯤ꯫ FCIꯒꯤ ꯒꯣꯗꯥꯎꯟꯗ ꯆꯦꯡ ꯂꯩꯇ꯭ꯔꯦ ꯍꯥꯏꯅ ꯃꯦꯗꯤꯌꯥꯗ ꯌꯥꯎꯔꯛꯂꯤꯕ ꯋꯥꯐꯝ ꯑꯃꯗꯤ ꯃꯔꯨꯑꯣꯏꯕ ꯋꯥꯐꯝ ꯀꯌꯥ ꯒꯚꯔꯟꯃꯦꯟꯠꯅ ꯊꯕꯛ ꯑꯣꯏꯅ ꯄꯥꯡꯊꯣꯛꯇꯕ ꯑꯁꯤ ꯒꯚꯔꯟꯃꯦꯟꯠ ꯂꯩꯕꯒꯤ ꯃꯃꯤ ꯅꯠꯇꯦ꯫ ꯍꯤꯔꯝ ꯑꯁꯤꯒꯤ ꯃꯇꯥꯡꯗ ꯑꯣꯄꯣꯖꯤꯁꯟ ꯄꯥꯔꯇꯤꯁꯤꯡꯅꯁꯨ ꯀꯔꯤꯒꯨꯝꯕ ꯋꯥꯐꯝ ꯑꯃꯠꯇ ꯐꯣꯡꯗꯣꯔꯛꯇꯕ ꯑꯁꯤ ꯑꯉꯛꯄ ꯄꯣꯛꯏ ꯑꯃꯗꯤ ꯁꯤꯟꯗꯤꯀꯦꯠ ꯄꯥꯔꯇꯤ ꯑꯣꯏꯅ ꯂꯩꯔꯕ꯭ꯔꯥ ꯍꯥꯏꯅ ꯄꯥꯎꯃꯤꯁꯤꯡꯒꯤ ꯈꯨꯠꯊꯥꯡꯗ ꯍꯪꯈꯤ꯫ ꯃꯅꯤꯄꯨꯔ ꯒꯚꯔꯟꯃꯦꯟꯠ ꯀꯥꯏ ꯆꯠꯈ꯭ꯔꯒꯦ? ꯀꯗꯥꯏꯗ ꯂꯩꯔꯤꯒꯦ? ꯂꯝ ꯈꯨꯗꯤꯡꯃꯛ ꯌꯦꯡꯕꯤꯌꯨ꯫ ꯆꯥꯅꯅꯕ ꯆꯦꯡ, ꯕꯤꯖꯂꯤ ꯁꯔꯛ ꯄꯥꯅꯤ ꯍꯥꯏꯔꯤꯕꯅꯤ꯫ ꯕꯤꯖꯂꯤ, ꯏꯂꯦꯛꯇ꯭ꯔꯤꯁꯤꯇꯤ ꯍꯧꯖꯤꯛ ꯉꯔꯥꯡ ꯌꯨꯔꯦꯝꯕꯝ ꯄꯣꯛꯈꯥꯏ꯫ ꯀꯅꯥ ꯗꯥꯏꯇ ꯂꯧꯔꯤ? ꯃꯅꯤꯄꯨꯔꯗ ꯊꯣꯛꯏꯕ ꯊꯧꯗꯣꯛ ꯋꯥꯊꯣꯛ ꯀꯅꯥ ꯗꯥꯏꯇ ꯂꯧꯔꯤꯒꯦ? ꯉꯔꯥꯡ ꯅꯍꯥꯟꯅꯤ ꯑꯩꯈꯣꯏꯒꯤ ꯃꯤ ꯐꯥꯔꯦ, ꯃꯤ ꯃꯔꯤ ꯐꯥꯔꯦ, ꯊꯥꯗꯣꯛꯑꯦ, ꯑꯅꯤꯃꯨꯛ ꯐꯥꯔꯦ꯫ ꯄ꯭ꯔꯖꯥꯁꯤꯡꯁꯨ ꯃꯤ ꯐꯥꯔꯤꯕ ꯃꯤꯗꯨꯗ ꯑꯩꯈꯣꯏ ꯊꯥꯗꯣꯛꯄꯤꯔꯣ, ꯑꯩꯈꯣꯏꯒꯤ ꯃꯤꯑꯣꯏꯕꯒꯤ ꯃꯤꯅꯨꯡꯁꯤꯒ ꯂꯣꯏꯅ ꯊꯥꯗꯣꯛꯄꯤꯔꯣ ꯗꯤꯃꯥꯟ ꯇꯧ ꯂꯩꯔꯦ꯫ Where is the government? Government ꯀꯗꯥꯏ ꯆꯠꯈ꯭ꯔꯒꯦ ꯃꯤ? ꯑꯩꯈꯣꯏ ꯄ꯭ꯔꯖꯥ ꯑꯩꯈꯣꯏꯁꯨ ꯒꯚꯔꯟꯃꯦꯟꯠ ꯂꯩꯔꯤꯁꯤ ꯀꯥꯎꯔꯦꯕ꯫ ꯃꯔꯝꯗꯤ ꯒꯚꯔꯟꯃꯦꯟꯠꯅ ꯁꯨꯡꯇꯧ ꯇꯧꯗ꯭ꯔꯕꯅꯤꯅ꯫ ꯑꯩꯈꯣꯏ ꯃꯅꯤꯄꯨꯔ ꯒꯚꯔꯟꯃꯦꯟꯠꯁꯦ ꯀꯗꯥꯏ ꯆꯠꯈ꯭ꯔꯒꯦꯕ? Then how about the opposition MLAs? Opposition MLA ꯀꯗꯥꯏ ꯆꯠꯈ꯭ꯔꯒꯦ? ꯃꯣꯏ ꯍꯨꯝꯐꯨꯁꯤ ꯃꯥꯟꯅꯔꯒ ꯃꯣꯏ ꯁꯤꯟꯗꯤꯀꯦꯠ ꯁꯦꯝꯃꯤꯕ꯭ꯔꯥ ꯍꯥꯏꯕ? ꯃꯅꯤꯄꯨꯔꯒꯤ ꯃꯤꯌꯥꯝꯅ ꯈꯟꯕ MLA 60ꯁꯦ, ꯃꯈꯣꯏ 60ꯁꯤꯒꯤ ꯃꯁꯥ ꯃꯁꯥꯒꯤ ꯏꯟꯇꯔꯦꯁꯇ ꯃꯣꯏꯁꯦ ꯆꯞ ꯃꯥꯟꯅꯔꯒ ꯑꯣꯄꯣꯖꯤꯁꯟ ꯒꯚꯔꯟꯃꯦꯟꯠ ꯍꯥꯏꯕ ꯂꯩꯇꯅ ꯃꯣꯏ ꯁꯤꯟꯗꯤꯀꯦꯠ ꯑꯃ ꯑꯣꯏꯔꯕ꯭ꯔꯥ ꯍꯥꯏꯕ? ꯃꯊꯪ ꯆꯍꯤꯗ ꯔꯥꯖ꯭ꯌ ꯁꯚꯥꯒꯤ ꯃꯤꯍꯨꯠ ꯈꯟꯕꯗ ꯃꯨꯁꯂꯤꯝꯁꯤꯡꯒꯤ ꯃꯔꯛꯇꯒꯤ ꯁꯦꯅꯤꯌꯔ ꯑꯣꯏꯔꯕ ꯄꯣꯂꯤꯇꯤꯁꯤꯌꯥꯟ ꯑꯃ ꯈꯟꯕꯤꯌꯨ ꯍꯥꯏꯅ ꯑꯣꯜ ꯃꯅꯤꯄꯨꯔ ꯃꯨꯁꯂꯤꯝ ꯋꯦꯜꯐꯤꯌꯔ ꯑꯦꯁꯣꯁꯤꯌꯦꯁꯟꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯍꯤꯔꯝ ꯑꯁꯤꯒꯤ ꯃꯇꯥꯡꯗ ꯑꯦꯁꯣꯁꯤꯌꯦꯁꯟ ꯑꯁꯤꯒꯤ ꯑꯣꯏꯕ ꯃꯤꯐꯝ ꯑꯃ ꯄꯥꯡꯊꯣꯛꯂꯕ ꯃꯇꯨꯡꯗ ꯋꯥꯐꯝ ꯑꯁꯤ ꯊꯕꯛ ꯑꯣꯏꯅ ꯄꯥꯡꯊꯣꯛꯅꯕ ꯇꯛꯁꯤꯟꯕ ꯍꯥꯏꯅ ꯋꯥꯔꯦꯞ ꯑꯃꯁꯨ ꯂꯧꯈ꯭ꯔꯦ ꯍꯥꯏꯔꯤ꯫ ꯍꯧꯖꯤꯛ ꯄꯥꯎꯒꯤ ꯃꯔꯛ ꯊꯠꯅ ꯕ꯭ꯔꯦꯛ ꯑꯃꯒ ꯑꯃꯨꯛ ꯂꯧꯃꯤꯟꯅꯁꯤ꯫ ꯑꯃꯨꯛꯀ ꯍꯟꯅ ꯇꯔꯥꯝꯅ ꯑꯣꯛꯆꯔꯤ꯫ ꯀꯣꯡꯕꯗꯒꯤ ꯄꯥꯡꯒꯣꯡ ꯇꯥꯕ ꯂꯝꯕꯤ ꯑꯁꯤ ꯃꯔꯤ ꯂꯩꯅꯕꯁꯤꯡꯅ ꯁꯦꯝꯅꯅꯕ ꯀꯌꯥꯔꯛ ꯍꯟꯅ ꯈꯪꯍꯟꯈ꯭ꯔꯕꯁꯨ ꯊꯕꯛ ꯑꯣꯏꯅ ꯄꯥꯡꯊꯣꯔꯛꯇꯕꯗꯒꯤ ꯉꯁꯤꯗꯒꯤ ꯂꯝꯕꯤ ꯑꯁꯤ ꯃꯇꯝ ꯀꯛꯇꯅ ꯊꯤꯡꯖꯤꯟꯈ꯭ꯔꯦ꯫ ꯀꯣꯡꯕ ꯌꯨꯊ ꯑꯣꯔꯒꯅꯥꯏꯖꯦꯁꯟ ꯑꯃꯗꯤ ꯂꯣꯀꯦꯜ ꯃꯩꯔꯥ ꯄꯥꯏꯕꯤꯁꯤꯡꯒ ꯈꯨꯠꯁꯝꯅꯗꯨꯅ ꯆꯪꯁꯤꯟꯈꯤꯕ ꯈꯣꯡꯖꯪ ꯑꯁꯤꯒꯤ ꯃꯇꯥꯡꯗ ꯀ꯭ꯂꯕꯀꯤ ꯃꯤꯑꯣꯏꯁꯤꯡꯅ ꯐꯣꯡꯗꯣꯔꯛꯄꯗ ꯂꯝꯕꯤ ꯑꯁꯤ ꯐꯠꯇꯕꯅ ꯈꯨꯗꯣꯡꯆꯥꯗꯕ ꯀꯌꯥ ꯃꯥꯌꯣꯛꯅꯔꯦ꯫ ꯑꯊꯨꯕ ꯃꯇꯝꯗ ꯁꯔꯀꯥꯔꯅ ꯁꯦꯝꯒꯅꯤ ꯍꯥꯏꯕꯒꯤ ꯊꯥꯖꯕ ꯄꯤꯗ꯭ꯔꯤꯕ ꯐꯥꯎꯕ ꯈꯣꯡꯖꯪ ꯆꯪꯁꯤꯟꯒꯅꯤ ꯍꯥꯏꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯃꯤꯒꯤ ꯃꯌꯨꯝꯗ ꯌꯥꯔꯦꯛꯂꯒ ꯄꯩꯁꯥ, ꯁꯅꯥ ꯂꯨꯄꯥ ꯑꯃꯗꯤ ꯒꯥꯔꯤ ꯍꯨꯔꯥꯟꯕꯤ ꯅꯨꯄꯥ ꯁꯥꯕꯤ ꯑꯃ ꯃꯤꯌꯥꯝꯅ ꯐꯥꯔꯒ ꯄꯨꯂꯤꯁꯇ ꯁꯤꯟꯅꯈ꯭ꯔꯦ꯫ ꯍꯧꯖꯤꯛꯀꯤ ꯑꯣꯏꯅꯗꯤ ISTVꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫